ꯑꯩꯒꯤ ꯚꯤꯗꯤꯑꯣ ꯌꯦꯡꯕꯤꯔꯤꯕ ꯃꯌꯥꯝ ꯄꯨꯝꯅꯃꯛ ꯈꯣꯏꯔꯝꯖꯔꯤ ꯑꯗꯨꯒ ꯑꯩ ꯚꯤꯗꯤꯑꯣ ꯌꯦꯡꯕꯤ ꯇꯥꯔꯗꯤ ꯁꯕꯁꯀ꯭ꯔꯥꯏꯕ ꯇꯧꯁꯟꯕꯤꯔꯝꯃꯣ ꯑꯗꯨꯒ ꯂꯥꯏꯛ ꯀꯣꯃꯦꯟꯁꯨ ꯇꯧꯕꯤꯔꯝꯃꯣ ꯑꯗꯣ ꯑꯩ ꯉꯁꯤ ꯆꯥꯔꯛꯇꯣꯏꯁꯦ ꯌꯦꯟ ꯊꯣꯡꯕꯅꯦꯕꯀꯣ ꯑꯗꯨꯒ ꯆꯝꯐꯨꯠ ꯌꯥꯎꯔꯛꯇꯣꯏꯗꯤ ꯀꯩꯝ ꯌꯥꯎꯗ꯭ꯔꯦ ꯆꯥꯕ ꯍꯧꯔꯒꯦ ꯍꯥꯎꯗꯣꯏꯅꯦ ꯌꯦꯟꯁꯦ ꯍꯥꯟꯅ ꯆꯥꯒꯦ 고하네. 고하옵니다. 전부 진짜 하와요. 문자 대박. 이제 스킨이 한 번. Skin của hai nó tội lo đấy. ꯑꯇꯩꯗꯤ ꯀꯌꯥꯝ ꯌꯥꯎꯗ꯭ꯔꯦ ꯑꯩꯁꯦ ꯌꯦꯟ ꯊꯣꯡꯕ ꯈꯛꯇ ꯑꯣꯏꯅ ꯇꯧꯔꯦꯕ ꯁꯤꯡꯖꯨ ꯑꯃ ꯇꯧꯒꯦ ꯇꯧꯕꯅꯦ ꯑꯗꯣ ꯁꯨꯝ ꯁꯤꯡꯖꯨ ꯃꯆꯜꯗꯣ ꯂꯩꯇ꯭ꯔꯕ ꯑꯗꯨꯗꯨꯒꯤ ꯇꯧꯍꯧꯗ꯭ꯔꯦ ꯑꯗꯨ ꯌꯦꯟ ꯇꯧꯕꯁꯨ ꯌꯥꯝ ꯍꯥꯎꯋꯦ ꯃꯄꯥꯟꯗ ꯏꯅꯥꯎꯄꯤꯁꯨ ꯆꯥꯏꯌꯦꯕ ꯑꯗꯨꯒ
싸워서 오늘 오빠입니다. 고마운 입으면 스파이터.